ꯀꯩꯒꯤꯅꯣꯕ Sila headline ko yan bye-bye mama para sa mga na talagang hindi natin ayun Hinaw ba? Mapoy dito ay tao mo dahil nga ayun, sitsang na taman niya isa-isa na yan ay ngasili hanggang may pagi mapamdagin ay puning at nansaba apaman silang sigihan. Matam ahum sida nadaba yek taba isi isangda ay pabay-bay mo kap daba masih bayi ya all the four ay hayasi daba nong damba mapu mangang luang kuman matam ahum sida nada bayek daba kun sinung sang Mình khuyên quyết khoai ra sắc cơ xuống và hóa ꯑꯃꯨꯛꯀꯁꯨ ꯍꯟꯅ ꯍꯥꯏꯖꯔꯤ ꯑꯩꯈꯣꯏꯒꯤ ꯍꯧꯖꯤꯛ ꯂꯥꯏꯑꯣꯟ ꯂꯩꯅꯕꯒꯤ ꯃꯇꯝ ꯌꯧꯁꯤꯜꯂꯛꯂꯦ ꯑꯗꯨꯅ ꯃꯈꯥꯗ ꯑꯀꯣꯏꯕꯗ ꯂꯩꯔꯤꯕ ꯃꯌꯥꯝ ꯄꯨꯝꯅꯃꯛ ꯃꯔꯣꯡꯕ ꯁꯪꯂꯦꯟ ꯁꯣꯝꯗ
ꯂꯦꯡꯁꯤꯜꯂꯛꯇꯕ ꯅꯤꯡꯁꯤꯡꯖꯔꯤ ꯍꯩ ꯑꯁꯤꯗꯕ ꯑꯣꯟ ꯍꯥꯏꯕ ꯋꯥꯍꯩ ꯑꯁꯤꯗ ꯀꯔꯤꯅꯣ ꯍꯥꯏꯕꯁꯤ ꯑꯩꯈꯣꯏ ꯍꯥꯟꯅ ꯈꯪꯃꯤꯟꯅꯁꯤ ꯑꯗꯒꯤ ꯑꯃꯁꯨꯡ ꯑꯩꯈꯣꯏꯒꯤ ꯂꯩꯔꯤꯕ ꯁꯪꯂꯦꯟꯁꯤꯗ ꯑꯩꯈꯣꯏꯅ ꯈꯨꯔꯝꯕ ꯃꯇꯝꯗ ꯏꯄꯥ-ꯏꯄꯨꯅ ꯇꯥꯛꯄꯤ ꯍꯥꯏꯗꯤ ꯃꯇꯝ ꯑꯍꯨꯝ ꯑꯩꯈꯣꯏꯅ ꯃꯇꯝ ꯑꯍꯨꯝ ꯍꯥꯏꯕꯁꯤ ꯀꯗꯥꯋꯥꯏꯒꯤ ꯃꯅꯨꯡꯗ ꯂꯩ ꯑꯩꯈꯣꯏꯅ ꯅꯣꯡꯃ ꯍꯥꯏꯕ ꯉꯁꯤ ꯍꯥꯏꯕꯁꯤꯒꯤ ꯃꯅꯨꯡꯗꯅꯤ ꯃꯇꯝ ꯑꯍꯨꯝꯁꯤꯅ ꯂꯩ ꯁꯨꯃꯥꯏꯅ ꯇꯧꯗꯅ ꯉꯁꯤ ꯅꯣꯡꯗꯝꯕ ꯃꯄꯨ ꯃꯥꯅ ꯅꯣꯡꯗꯝꯕ ꯍꯥꯏꯕꯁꯤ ꯀꯅꯥꯅꯣ ꯍꯥꯏꯕ ꯃꯇꯝꯗ ꯉꯍꯥꯛꯀꯤ ꯇꯥꯏꯕꯪ ꯃꯥꯂꯦꯝ ꯑꯁꯤꯗ ꯂꯩꯔꯤꯕ ꯍꯥꯏꯗꯤ ꯊꯥꯡꯀꯠꯐꯣꯜꯒꯤ ꯅꯨꯃꯤꯠ ꯊꯥ ꯊꯋꯥꯟꯃꯤꯆꯥꯛ ꯑꯃꯁꯨꯡ ꯃꯥꯂꯦꯝ ꯂꯩꯃ ꯑꯃꯁꯨꯡ ꯃꯥꯂꯦꯝ ꯂꯩꯃꯒꯤ ꯃꯇꯝꯕꯥꯛꯇ ꯂꯩꯔꯤꯕ ꯊꯋꯥꯏ ꯄꯥꯟꯕ ꯃꯁꯤꯡ ꯂꯥꯡꯉꯝꯗꯕ ꯑꯃꯁꯨꯡ ꯂꯥꯏꯒꯤ ꯏꯔꯣꯟꯅꯨꯡꯗ ꯂꯩꯔꯤꯕ ꯍꯥꯏꯗꯤ ꯍꯛꯆꯥꯡ ꯃꯥꯟꯅꯗꯕ ꯑꯗꯨꯒꯨꯝꯕ ꯍꯥꯏꯗꯤ ꯉꯥ ꯃꯈꯜ ꯀꯌꯥ ꯇꯤꯟ ꯃꯈꯜ ꯀꯌꯥ ꯑꯗꯨꯒꯨꯝꯕ ꯄꯨꯝꯅꯃꯛ ꯑꯗꯨꯕꯨ ꯁꯦꯝꯕꯤꯕ ꯃꯄꯨꯅꯤ ꯃꯍꯥꯛꯀꯤ ꯌꯦꯡꯕꯥꯟꯕ ꯃꯄꯨ ꯁꯤꯗꯕ ꯀꯧꯏ ꯂꯥꯏꯅꯤꯡꯊꯧ ꯁꯤꯗꯕꯁꯨ ꯀꯧꯏ ꯑꯊꯤꯡꯈꯣꯡ ꯃꯔꯨ ꯁꯤꯗꯕꯁꯨ ꯀꯧꯏ ꯇꯥꯏꯕꯪꯄꯥꯟ ꯄꯨꯝꯅꯃꯛ ꯑꯁꯤꯕꯨ ꯅꯣꯡꯗꯝꯕꯤ ꯍꯥꯏꯗꯅ ꯅꯣꯡꯗꯝꯕ ꯃꯄꯨ ꯍꯥꯏꯅꯁꯨ ꯀꯧꯏ ꯑꯍꯥꯡꯕ ꯍꯥꯏꯕꯁꯤ ꯂꯩꯇ꯭ꯔꯒꯗꯤ ꯑꯩꯈꯣꯏꯅ ꯀꯔꯤꯒꯨꯝꯕ ꯄꯣꯠ ꯑꯃꯠꯇ ꯂꯩꯕ ꯉꯝꯗꯦ ꯑꯗꯨꯅ ꯑꯍꯥꯡꯕ ꯃꯄꯨ ꯃꯥꯅ ꯑꯍꯥꯡꯕ ꯑꯣꯏꯔꯒ ꯍꯥꯏꯗꯤ ꯃꯥꯅ ꯂꯣꯏꯅꯃꯛꯁꯤ ꯑꯍꯥꯡꯕꯁꯤꯅ ꯀꯨꯌꯣꯝ ꯑꯣꯏꯔꯤꯕꯅꯤ ꯑꯗꯨꯅ ꯃꯄꯨꯒꯤ ꯑꯍꯥꯡꯕ ꯈꯨꯌꯣꯝꯅꯨꯡꯁꯤꯗ ꯃꯄꯨ ꯃꯥꯅ ꯇꯥꯏꯕꯪ ꯑꯩꯈꯣꯏꯅ ꯈꯟꯗꯅꯁꯨ ꯅꯤꯡꯗꯅꯁꯨ ꯉꯝꯃꯔꯣꯏꯗꯕ ꯊꯋꯥꯏ ꯃꯁꯤꯡ ꯂꯥꯡꯉꯝꯗꯕ ꯑꯃꯁꯨꯡ ꯃꯥꯟꯅꯗꯕ ꯆꯤꯡ ꯄꯥꯠ ꯇꯨꯔꯦꯟ ꯑꯔꯨꯄꯥꯟ ꯋꯥꯄꯥꯟ ꯍꯩꯄꯥꯜ ꯂꯨꯄꯥꯟ ꯃꯁꯤꯗꯩꯁꯤꯗ ꯃꯄꯨꯒ ꯍꯥꯏꯗꯤ ꯄꯥꯎ ꯐꯥꯎꯅꯐꯝ ꯑꯗꯨꯒꯨꯝꯕ ꯑꯔꯨꯕ ꯁꯪꯂꯦꯟ ꯑꯃꯅꯤ Shinola singum thotli ima imanangi nungshi midingi loidam tharja mera gi thapu menida lairi imanangi lairi Iya sidaba yang bagi maku dalam punamaki Hawaii Ibian Uiba Kangda Udaba Laitaba Ipajo Nahaki Nakunda Nasi Napai Among Pai Juna Punem Jari Pajo Punem Jari Pajo Iya sidaba ꯑꯗꯒꯤ ꯑꯀꯣꯟꯕꯗ ꯑꯩꯈꯣꯏ ꯄꯨꯟꯅ ꯑꯃꯨꯛꯇꯪ ꯏꯄꯥꯒꯤ ꯑꯊꯣꯏꯕ ꯃꯤꯡꯈꯩ ꯍꯩ ꯍꯩꯌꯥꯁꯤ ꯁꯣꯟꯃꯤꯟꯅꯁꯤ ꯑꯩꯅ ꯃꯌꯥꯝꯒꯤ ꯃꯐꯝꯗ ꯑꯃꯨꯛꯀ ꯍꯟꯅ ꯅꯤꯡꯁꯤꯡꯖꯔꯤ ꯑꯊꯣꯏꯕ ꯏꯄꯥꯒꯤ ꯄꯣꯏ ꯃꯤꯡꯈꯩ ꯁꯛ ꯁꯣꯜꯂꯁꯤ ꯍꯩ ꯍꯩꯌꯥ ꯁꯤꯗꯕ ꯃꯄꯨꯅ ꯌꯥꯏꯐꯔꯦ ꯍꯩ haya sidaba mapuna yathari hai haya sidaba mapuna yathari
꽉 한과 다이닝아 야이거리 꽉 한과 다이닝아 야이거리 꽉 한과 다이닝아 야이거리 다이닝아야시 Nungdam sanglit at huiba Pakang balay ningkol Mangang luwang pumano Ahum na amat away bawo Nungdam sanglit at huiba Pakang balay ningkol Mangang luwang pumano Ahum na amat away bawo Nungdam sanglit at huiba Malim phau na pham seloi ni ka bar nikte sing mumai aga bar ada sing